ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯂꯝꯗꯝ ꯑꯁꯤꯒꯤ ꯃꯤꯌꯥꯝꯅ ꯆꯍꯤ 3ꯂꯣꯝ ꯑꯋꯥꯕ ꯀꯌꯥ ꯃꯥꯌꯣꯛꯅꯗꯨꯅ ꯂꯥꯛꯂꯤ ꯑꯃꯗꯤ ꯃꯍꯩ ꯃꯔꯣꯡ ꯃꯔꯥꯡ ꯀꯥꯏꯅ ꯄꯨꯊꯣꯛꯀꯗꯧꯔꯤꯕ ꯂꯧꯃꯤꯁꯤꯡꯗꯅ ꯍꯦꯟꯅ ꯑꯋꯥꯕ ꯃꯥꯌꯣꯛꯅꯔꯤ꯫ ꯄꯨꯝꯅꯃꯛ ꯑꯁꯤꯒꯤ ꯌꯦꯡꯂꯒ CLP ꯂꯤꯗꯔꯁꯨ ꯑꯣꯏꯔꯤꯕ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯀꯩꯁꯥꯝ ꯃꯦꯘꯆꯟꯗ꯭ꯔꯅ ꯂꯧꯃꯤꯁꯤꯡꯒꯤ ꯌꯥꯏꯐꯅꯕꯒꯤꯗꯃꯛ ꯑꯗꯨꯒ ꯃꯈꯣꯏꯗ ꯈꯖꯤꯛꯇꯪ ꯑꯣꯏꯔꯒꯁꯨ ꯀꯥꯟꯅꯖꯅꯕꯒꯤꯗꯃꯛꯇ ꯉꯁꯤꯗꯒꯤ ꯍꯧꯔꯒ ꯂꯧꯕꯨꯛꯁꯤꯡꯕꯨ ꯂꯦꯝꯅ ꯃꯃꯜ ꯂꯧꯗꯅ ꯈꯣꯏꯕ ꯍꯧꯈ꯭ꯔꯦ꯫ ꯍꯤꯔꯝ ꯑꯁꯤꯒꯤ ꯃꯇꯥꯡꯗ ꯏꯝꯐꯥꯜ ꯇꯨꯗꯦꯒꯤ ꯔꯤꯄꯣꯔꯠ ꯑꯃ꯫ ꯈꯣꯏꯅꯅꯕ ꯇ꯭ꯔꯦꯛꯇꯔ ꯅꯤꯄꯥꯜꯂꯣꯝ ꯁꯤꯖꯤꯟꯅꯗꯨꯅ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯆꯔꯥꯡꯄꯥꯠ ꯃꯥꯛꯂꯪ ꯃꯈꯥ ꯂꯧꯀꯣꯜꯗꯒꯤ ꯂꯧ ꯈꯣꯏꯕ ꯍꯧꯗꯣꯛꯈꯤꯕ ꯑꯗꯨ ꯂꯧꯃꯤꯁꯤꯡꯒꯤꯗꯃꯛ ꯃꯇꯦꯡ ꯄꯥꯡꯕ ꯑꯣꯏꯅ ꯂꯧꯀꯣꯜ ꯑꯅꯤꯒꯤ ꯂꯧ ꯑꯦꯀꯔꯁ 130ꯔꯣꯝ ꯈꯣꯏꯅꯕꯒꯤ ꯄꯥꯟꯗꯝ ꯊꯝꯂꯤ꯫ ꯂꯧꯃꯤꯁꯤꯡꯗ ꯑꯋꯥꯕ ꯀꯌꯥ ꯃꯥꯌꯣꯛꯅꯕ, ꯇ꯭ꯔꯦꯛꯇꯔ ꯁꯤꯖꯤꯟꯅꯗꯨꯅ ꯂꯧ ꯈꯣꯏꯕ ꯉꯝꯖꯗꯕ ꯑꯃꯗꯤ ꯏꯔꯥꯡꯅ ꯃꯔꯝ ꯑꯣꯏꯔꯒ ꯂꯧꯃꯤꯁꯤꯡꯒꯤ ꯁꯦꯟꯃꯤꯠꯂꯣꯟꯗ ꯁꯣꯛꯆꯤꯟꯈꯤꯕꯁꯤꯡꯒꯤꯗꯃꯛꯇ ꯈꯜꯂꯒ ꯀꯃꯥꯟ ꯑꯦꯔꯤꯌꯥ ꯗꯦꯕꯂꯞꯃꯦꯟꯠ ꯄ꯭ꯔꯣꯒ꯭ꯔꯥꯝꯒꯤ ꯃꯈꯥꯗ ꯐ꯭ꯔꯤꯗ ꯈꯣꯏꯕꯒꯤ ꯊꯧꯔꯥꯡ ꯑꯁꯤ ꯄꯥꯏꯈꯠꯄꯅꯤ ꯍꯥꯏꯔꯤ꯫ ꯂꯧ ꯈꯣꯏꯕꯒꯤ ꯈꯣꯡꯊꯥꯡ ꯑꯁꯤꯅ ꯂꯧꯃꯤꯁꯤꯡꯗ ꯈꯔ ꯃꯈꯩ ꯀꯥꯟꯅꯕ ꯐꯪꯂꯒꯅꯤ꯫ ꯉꯁꯤ ꯍꯧꯗꯣꯛꯂꯤꯕ ꯂꯧꯀꯣꯜ ꯑꯁꯤꯃ ꯄꯥꯛꯇꯛꯅꯅ ꯈꯣꯏꯕ ꯍꯧꯒꯅꯤ꯫ ꯂꯧꯀꯣꯜ ꯂꯣꯏꯅꯃꯛ ꯈꯣꯏꯕ ꯉꯝꯕꯒꯤ ꯊꯧꯔꯥꯡꯗꯤ ꯂꯩꯇꯦ ꯍꯥꯏꯔꯗꯨꯅ ꯄꯨꯟꯅ ꯂꯧ ꯄꯔꯤ 35ꯔꯣꯝ ꯈꯣꯏꯕꯒꯤ ꯄꯥꯟꯗꯝ ꯑꯁꯤꯅ ꯂꯧꯃꯤꯁꯤꯡꯗ ꯁꯣꯏꯗꯅ ꯀꯥꯟꯅꯕ ꯄꯤꯔꯒꯅꯤ ꯑꯃꯗꯤ ꯁꯦꯜ ꯊꯨꯝꯒꯤ ꯑꯋꯥꯕꯗꯁꯨ ꯃꯇꯦꯡ ꯑꯣꯏꯔꯒꯅꯤ ꯍꯥꯏꯅ CLP ꯂꯤꯗꯔꯁꯨ ꯑꯣꯏꯔꯤꯕ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯀꯩꯁꯥꯝ ꯃꯦꯘꯆꯟꯗ꯭ꯔꯅ ꯐꯣꯡꯗꯣꯔꯛꯈꯤ꯫ ꯆꯔꯥꯡꯄꯥꯠ ꯃꯥꯛꯂꯪꯒꯤ ꯖꯒꯥꯁꯤꯗ ꯂꯧꯃꯤꯁꯤꯡꯒꯤꯗꯃꯛꯇ ꯈꯜꯂꯒ ꯂꯧ ꯄꯔꯤ 35, ꯍꯥꯏꯕꯗꯤ ꯐꯦꯖ ꯑꯅꯤꯅꯤ, ꯑꯃꯅ ꯃꯃꯥꯡ ꯂꯩꯀꯥꯏꯗ ꯑꯃ, ꯁꯤꯅ ꯃꯅꯤꯡ ꯂꯩꯀꯥꯏꯒꯤ ꯖꯒꯥꯅꯤ꯫ ꯃꯁꯤ ꯄꯨꯂꯞ ꯄꯨꯟꯅ ꯑꯩꯈꯣꯏꯒꯤ ꯂꯧ ꯈꯣꯏꯕꯤꯕ ꯍꯥꯏꯕ ꯇꯥꯔꯦ, ꯂꯧꯃꯤꯁꯤꯡꯒꯤ ꯁꯄꯣꯔꯠ ꯇꯧꯕ, ꯃꯇꯦꯡ ꯄꯥꯡꯕ ꯑꯣꯏꯅ ꯀꯃꯥꯟ ꯑꯦꯔꯤꯌꯥ ꯗꯤꯕꯂꯞꯃꯦꯟꯠ ꯗꯤꯄꯥꯔꯠꯃꯦꯟꯠꯀꯤ ꯃꯈꯥꯗ ꯑꯩꯈꯣꯏꯅ ꯈꯨꯠꯁꯝꯅꯔꯦ ꯍꯥꯏꯔꯒ ꯃꯌꯥꯝ ꯂꯧꯃꯤ ꯏꯆꯤꯟ ꯏꯅꯥꯎ ꯃꯌꯥꯝꯁꯤꯡꯒꯤꯗꯃꯛꯇ ꯂꯧ ꯑꯣꯛꯄꯗ, ꯂꯧ ꯎꯕꯒꯤꯗꯃꯛꯇ ꯑꯩꯈꯣꯏꯒꯤ ꯄꯣꯔꯁꯟ ꯄꯨꯊꯣꯛꯑꯒ ꯑꯩꯈꯣꯏꯒꯤ ꯂꯧ ꯈꯣꯏꯕ ꯈꯣꯠꯄ ꯉꯝꯗꯕ ꯃꯌꯥꯝꯁꯤꯡꯗꯣ ꯐ꯭ꯔꯤꯗ ꯈꯣꯏꯕꯤꯕꯒꯤ ꯄ꯭ꯔꯣꯒ꯭ꯔꯥꯝ ꯑꯃꯅꯤ꯫ ꯉꯁꯤꯒꯤꯁꯤꯗ ꯇ꯭ꯔꯦꯛꯇꯔ ꯅꯤꯄꯥꯟꯅ ꯑꯍꯥꯟꯕ ꯍꯧꯗꯣꯛꯄꯒꯤ ꯄ꯭ꯔꯣꯒ꯭ꯔꯥꯝꯁꯤ ꯇꯧꯕꯅꯤ꯫ ꯃꯁꯤꯅ ꯂꯧꯃꯤꯁꯤꯡꯒꯤ ꯍꯟꯗꯛꯀꯤ ꯚꯥꯏꯑꯣꯂꯦꯟꯁꯅ ꯋꯥꯔꯨꯕ ꯈꯣꯠꯂꯨꯕ ꯃꯌꯥꯝ, ꯂꯧꯃꯤꯁꯤꯡꯒꯤ ꯁꯦꯟ ꯊꯨꯝ, ꯁꯦꯟꯃꯤꯠꯂꯣꯟꯁꯤ ꯋꯥꯕꯒꯤꯗꯃꯛꯇ ꯃꯇꯦꯡ ꯄꯥꯡꯅꯅꯕ ꯐ꯭ꯔꯤꯗ ꯂꯧꯁꯤ ꯈꯣꯏꯕꯒꯤ ꯄ꯭ꯔꯣꯒ꯭ꯔꯥꯝ ꯑꯃ ꯆꯠꯊꯖꯕꯅꯤ꯫ ꯑꯁꯤꯒꯤ ꯆꯔꯥꯡꯄꯥꯠ ꯃꯥꯛꯂꯪ ꯃꯅꯤꯡ ꯂꯩꯀꯥꯏꯒꯤ ꯑꯦꯔꯤꯌꯥꯁꯤꯗꯩꯁꯤꯗ ꯑꯃ ꯍꯧꯗꯣꯛꯑꯅꯤ, ꯑꯗꯨꯒ ꯆꯔꯥꯡꯄꯥꯠ ꯃꯃꯥꯡ ꯂꯩꯀꯥꯏ ꯑꯦꯔꯤꯌꯥꯗꯁꯨ ꯐꯦꯖ ꯑꯃ ꯇꯧꯒꯅꯤ꯫ ꯃꯁꯤꯅ ꯁꯣꯏꯗꯅ ꯂꯧꯃꯤꯁꯤꯡꯗ ꯀꯥꯟꯅꯕ ꯐꯪꯒꯅꯤ ꯍꯥꯏꯅ ꯈꯜꯂꯤ꯫ ꯂꯣꯏꯅꯅ ꯃꯁꯤꯒꯤ ꯈꯣꯏꯒꯗꯧꯔꯤꯕꯁꯤ ꯄꯥꯛꯇꯛꯅꯅ ꯀꯣꯝꯄꯦꯛ ꯑꯦꯔꯤꯌꯥꯁꯤꯃ ꯍꯥꯏꯇꯥꯔꯦ, ꯃꯐꯝꯁꯤꯗꯩꯁꯤꯗ ꯂꯩꯕ ꯍꯧꯗꯣꯛꯏꯕ ꯃꯐꯝꯁꯤꯒꯤ ꯀꯣꯝꯄꯦꯛ ꯑꯦꯔꯤꯌꯥ ꯄꯨꯂꯞ ꯄꯨꯟꯅ ꯂꯩꯕ ꯖꯒꯥꯁꯤꯡꯁꯤ ꯇꯧꯒꯅꯤ꯫ ꯂꯣꯏꯅꯃꯛꯇꯤ ꯈꯣꯏꯕ ꯉꯝꯕꯒꯤ ꯄ꯭ꯂꯥꯟꯗꯤ ꯂꯩꯇꯦ, ꯑꯗꯨꯕꯨ ꯍꯧꯗꯣꯛꯏꯕ ꯃꯐꯝꯁꯤꯒꯤ ꯑꯀꯣꯏꯕꯗ ꯃꯁꯤꯒꯤ ꯄꯨꯟꯅ ꯑꯃꯗꯤ ꯃꯃꯥꯡꯒꯤ ꯁꯔꯨꯛ ꯈꯔꯒ ꯄꯨꯟꯅ ꯂꯧ ꯄꯔꯤ 35 ꯍꯦꯟꯅ ꯃꯁꯤꯒꯤ ꯈꯣꯏꯕꯒꯤ ꯄꯥꯟꯗꯝꯅꯤ꯫ ꯃꯁꯤꯅ ꯂꯧꯃꯤꯁꯤꯡꯗ ꯁꯣꯏꯗꯅ ꯀꯥꯟꯅꯕ ꯄꯤꯒꯅꯤ, ꯁꯄꯣꯔꯠ ꯇꯧꯕ ꯉꯝꯒꯅꯤ ꯑꯃꯁꯨꯡ ꯂꯧꯃꯤꯁꯤꯡꯒꯤ ꯂꯧ ꯎꯕ ꯈꯣꯠꯄꯗ ꯁꯦꯟ ꯊꯨꯝꯒꯤ ꯑꯋꯥꯕ ꯂꯩꯕꯁꯤꯡꯗ ꯁꯣꯏꯗꯅ ꯑꯉꯝꯕ ꯈꯤꯇꯪ ꯃꯇꯦꯡ ꯄꯥꯡꯕ ꯉꯝꯒꯅꯤꯅ ꯈꯜꯂꯤ꯫ ꯀꯨꯝꯖꯥ 2023ꯗꯒꯤ ꯉꯁꯤ ꯐꯥꯎꯕ ꯃꯤꯌꯥꯝꯅ ꯑꯋꯥꯕ ꯀꯌꯥ ꯃꯥꯌꯣꯛꯅꯔꯛꯂꯕ ꯃꯇꯝ ꯑꯁꯤꯗ ꯂꯧꯃꯤꯁꯤꯡꯒꯤ ꯌꯥꯏꯐꯅꯕꯒꯤꯗꯃꯛꯇ ꯌꯦꯡꯂꯒ ꯉꯁꯤꯗꯒꯤ ꯂꯧꯕꯨꯛꯁꯤꯡꯕꯨ ꯂꯦꯝꯅ ꯃꯃꯜ ꯂꯧꯗꯅ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯀꯩꯁꯥꯝ ꯃꯦꯘꯆꯟꯗ꯭ꯔꯅ ꯂꯦꯝꯅ ꯂꯧ ꯈꯣꯏꯕꯒꯤ ꯈꯣꯡꯊꯥꯡ ꯑꯃ ꯂꯧꯈꯠꯂꯛꯄ ꯑꯁꯤꯗ ꯂꯝꯗꯝ ꯑꯗꯨꯒꯤ ꯃꯤꯌꯥꯝꯅ ꯑꯃꯗꯤ ꯂꯧꯃꯤꯁꯤꯡꯅ ꯑꯄꯦꯟꯕ ꯋꯥꯐꯝ ꯀꯌꯥ ꯐꯣꯡꯗꯣꯛꯅꯔꯛꯈꯤ꯫ ꯑꯁꯨꯛ ꯌꯥꯝꯅ ꯋꯥꯕ ꯃꯇꯝ, ꯑꯩꯈꯣꯏꯒꯤ ꯄ꯭ꯔꯖꯥꯒꯤ ꯑꯣꯏꯅ ꯑꯁꯨꯛꯀꯤ ꯋꯥꯔꯕ ꯃꯦꯒꯤ 23ꯗꯒꯤ ꯀꯥꯡꯂꯨꯞ ꯃꯁꯦꯟꯅ ꯑꯋꯥꯕ ꯑꯣꯏꯔꯕ ꯃꯇꯥꯡ ꯑꯁꯤꯗ ꯂꯧꯃꯤꯁꯤꯡꯒꯤ ꯑꯣꯏꯅ ꯏꯀꯣꯅꯣꯃꯤꯛꯀꯤ ꯐꯤꯕꯝꯁꯨ ꯑꯁꯨꯛꯀꯤ ꯃꯇꯤꯛ ꯁꯣꯛꯂꯕ ꯃꯇꯝ ꯑꯁꯤꯗ ꯑꯩꯈꯣꯏꯒꯤ ꯑꯣꯅꯔꯦꯕꯜ MLA Wangkhem ACꯒꯤ ꯃꯤꯡ ꯑꯣꯏꯅ ꯄꯟꯖꯕꯗ K ꯃꯦꯘꯆꯟꯗ꯭ꯔꯅ ꯑꯁꯤꯒꯨꯝꯕ ꯊꯧꯔꯥꯡ ꯄꯨꯊꯣꯛꯄꯤꯗꯨꯅ ꯂꯧꯃꯤ ꯄꯨꯝꯅꯃꯛꯀꯤ ꯌꯥꯏꯐꯕꯒꯤꯗꯃꯛꯇ ꯄꯨꯕꯤꯔꯛꯄꯁꯦ ꯍꯥꯏꯅꯤꯡꯉꯥꯏ ꯂꯩꯇꯅ ꯊꯥꯒꯠꯆꯔꯤ꯫ ꯑꯁꯤꯒꯨꯝꯕ ꯊꯧꯔꯥꯡ ꯑꯁꯦ ꯑꯇꯩ ꯃꯐꯝꯗꯁꯨ ꯇꯧꯕꯤꯕ, ꯑꯩꯈꯣꯏ ꯆꯔꯥꯡꯄꯥꯠꯇ ꯅꯠꯇꯅ ꯑꯇꯩ ꯖꯒꯥ ꯖꯒꯥ ꯀꯦꯟꯗ꯭ꯔ ꯈꯨꯗꯤꯡꯃꯛꯇ ꯇꯧꯕꯤꯔꯒ ꯑꯋꯥꯔꯕ ꯇꯥꯟꯖꯥ ꯑꯁꯤꯗ ꯑꯩꯈꯣꯏ ꯂꯧꯃꯤꯁꯤꯡꯅ ꯍꯧꯖꯤꯛ ꯂꯧ ꯈꯣꯏꯕ ꯉꯝꯕꯒꯤ ꯁꯛꯇꯤ ꯂꯩꯇꯕ, ꯁꯦꯟꯊꯣꯛ ꯊꯨꯝꯂꯣꯛ ꯂꯩꯇ꯭ꯔꯕ, ꯑꯋꯥꯕꯅ ꯑꯋꯥꯕ ꯑꯣꯏꯕ ꯃꯇꯥꯡ ꯑꯁꯤꯗ ꯑꯁꯨꯃꯥꯏꯅ ꯂꯧꯃꯤꯒꯤꯗꯃꯛꯇ ꯃꯇꯦꯡ ꯄꯥꯡꯕꯤꯔꯛꯄꯁꯦ ꯍꯥꯏꯅꯤꯡꯉꯥꯏ ꯊꯥꯒꯠꯆꯔꯤ꯫